ꯏꯁꯂꯥꯝꯒꯤ ꯃꯅꯨꯡꯗ ꯊꯤꯕ ꯍꯨꯝꯕ ꯄꯥꯝꯖꯕꯁꯤꯡ ꯑꯃꯁꯨꯡ ꯇꯥꯂꯤꯝ ꯇꯔꯕꯤꯌꯠꯇ ꯂꯩꯕꯁꯤꯡꯅ, ꯀꯨꯔꯥꯟꯕꯨ ꯅꯩꯅꯕꯁꯤꯡꯅ, ꯀꯨꯔꯥꯟꯕꯨ ꯈꯪꯕꯁꯤꯡꯅ ꯑꯃꯁꯨꯡ ꯀꯨꯔꯥꯟꯕꯨ ꯈꯪꯅꯕ ꯍꯣꯠꯅꯕꯁꯤꯡꯅ ꯑꯃꯁꯨꯡ ꯀꯨꯔꯥꯟꯒꯤ ꯋꯥꯍꯩ ꯇꯥꯕꯁꯤꯡꯅ, ꯀꯨꯔꯥꯟꯒꯤ ꯃꯨꯇꯥꯕꯤꯛ ꯆꯠꯂꯤꯕꯁꯤꯡꯅ ꯂꯨꯛꯃꯥꯟ ꯍꯥꯀꯤꯝꯒꯤ ꯃꯇꯥꯡꯗ ꯈꯪꯗꯕ ꯏꯌꯥꯎ ꯌꯥꯎꯔꯝꯂꯣꯏꯅ ꯈꯜꯂꯤ꯫ ꯂꯨꯛꯃꯥꯟ ꯍꯥꯀꯤꯝꯅ ꯃꯍꯥꯛꯀꯤ ꯃꯆꯥ ꯏꯕꯨꯡꯉꯣꯗ ꯄꯤꯈꯤꯕ ꯄꯥꯎꯇꯥꯛꯁꯤꯡ ꯊꯣꯏꯗꯣꯛ ꯍꯦꯟꯗꯣꯛꯅ ꯃꯃꯤꯡ ꯆꯠꯂꯤ꯫ ꯀꯨꯔꯥꯟꯗ ꯂꯨꯛꯃꯥꯟ ꯍꯥꯀꯤꯝꯒꯤ ꯃꯇꯥꯡꯗ ꯊꯣꯏꯗꯣꯛꯅ ꯂꯥꯛꯏ꯫ ꯃꯍꯥꯛꯅ, ꯂꯨꯛꯃꯥꯟ ꯍꯥꯀꯤꯝꯅ ꯍꯥꯏꯕꯤꯔꯝꯕ ꯋꯥꯐꯝꯁꯤꯡꯒꯤ ꯃꯅꯨꯡꯗ ꯑꯃꯗꯪ ꯂꯧꯈꯠꯆꯔꯕꯗ, ꯑꯩꯈꯣꯏꯒꯤ ꯃꯤꯑꯣꯏꯕꯒꯤ ꯃꯐꯝꯗ ꯁꯔꯨꯛ ꯑꯍꯨꯝ ꯊꯣꯛꯅ ꯈꯥꯏꯗꯣꯛꯄ ꯌꯥꯏ꯫ ꯑꯃꯅ ꯑꯜꯂꯥꯍ ꯇꯥꯂꯥꯒꯤꯅꯤ, ꯑꯃꯅ ꯃꯁꯥꯒꯤꯅꯤ, ꯑꯗꯨꯒ ꯑꯃꯅ ꯇꯤꯟ ꯀꯥꯡꯒꯤꯁꯤꯡꯒꯤꯅꯤ꯫ ꯍꯥꯏꯔꯤꯕ ꯑꯍꯨꯝ ꯑꯁꯦ, ꯇꯣꯉꯥꯟ ꯇꯣꯉꯥꯟꯅ ꯂꯩꯔꯤꯕ ꯑꯍꯨꯝ ꯑꯁꯦ, ꯑꯜꯂꯥꯍ ꯇꯥꯂꯥꯒꯤ ꯑꯣꯏꯔꯤꯕꯅ ꯑꯩꯈꯣꯏꯒꯤ ꯃꯤꯑꯣꯏꯕꯒꯤ ꯊꯋꯥꯏ ꯔꯨꯍ ꯑꯁꯤꯅꯤ꯫ ꯃꯁꯤ ꯑꯜꯂꯥꯍ ꯇꯥꯂꯥꯒꯤ ꯃꯐꯝꯗ ꯃꯥꯏꯀꯩꯗ ꯍꯟꯒꯅꯤ꯫ ꯇꯥꯏꯕꯪꯄꯥꯟꯕꯒꯤ, ꯍꯥꯏꯕꯗꯤ ꯑꯂꯃꯦ ꯈꯂꯛꯇꯒꯤ ꯂꯩꯈꯤꯗ꯭ꯔꯕ, ꯁꯤꯔꯕ ꯃꯇꯨꯡꯗ ꯍꯟꯒꯅꯤ, ꯑꯃꯁꯨꯡ ꯑꯜꯂꯥꯍꯒꯤ ꯃꯅꯥꯛꯇ, ꯍꯥꯏꯕꯗꯤ ꯔꯨꯍꯁꯤꯡꯒꯤ ꯑꯥꯂꯝꯗ ꯂꯩꯒꯅꯤ꯫ ꯑꯗꯨꯒ ꯏꯁꯥꯒꯤ ꯑꯣꯏꯕꯅ ꯀꯔꯤꯅꯣ? ꯏꯁꯥꯒꯤ ꯑꯣꯏꯕꯅ ꯑꯃꯜ꯫ ꯗꯨꯅꯤꯌꯥꯗ ꯂꯩꯔꯤꯉꯩꯗ ꯑꯩꯈꯣꯏꯅ ꯇꯧꯖꯈꯤꯕ ꯑꯃꯜ ꯑꯗꯣ ꯏꯁꯥꯒ ꯂꯣꯏꯅꯒꯅꯤ ꯍꯥꯏꯕꯅꯤ, ꯊꯋꯥꯏꯒ ꯂꯣꯏꯅꯒꯅꯤ ꯍꯥꯏꯕꯅꯤ, ꯑꯩꯒꯤ ꯑꯣꯏꯒꯅꯤ ꯍꯥꯏꯕꯅꯤ꯫ ꯑꯗꯨꯒ ꯇꯤꯟ ꯀꯥꯡꯒꯤꯁꯤꯡꯒꯤ ꯁꯔꯨꯛ ꯑꯁꯤꯅ ꯑꯩꯈꯣꯏꯅ ꯗꯨꯅꯤꯌꯥꯗꯒꯤ ꯍꯜꯂꯕ ꯃꯇꯨꯡꯗ ꯗꯨꯅꯤꯌꯥꯁꯤꯗ ꯊꯝꯃꯝꯒꯗꯕ ꯑꯩꯈꯣꯏꯒꯤ ꯍꯛꯆꯥꯡ, ꯍꯥꯏꯕꯗꯤ ꯑꯂꯃꯦ ꯈꯂꯛꯇꯒꯤ, ꯂꯩꯄꯥꯛꯇꯒꯤ ꯁꯦꯝꯈꯤꯕ ꯑꯩꯈꯣꯏꯒꯤ ꯍꯛꯆꯥꯡ ꯑꯁꯦ ꯑꯃꯨꯛ ꯂꯩꯄꯥꯛꯇ ꯍꯟꯒꯅꯤ ꯑꯃꯁꯨꯡ ꯂꯩꯍꯧꯒꯅꯤ꯫ ꯃꯁꯤꯅ ꯇꯤꯟ ꯀꯥꯡꯒꯤꯁꯤꯡꯒꯤꯅꯤ꯫ ꯍꯥꯏꯔꯤꯕ ꯏꯁꯥꯒꯤ ꯁꯔꯨꯛ ꯑꯍꯨꯝ ꯑꯁꯦ ꯈꯪꯕꯁꯤꯡꯅ, ꯏꯁꯥꯒꯤ ꯁꯔꯨꯛ ꯑꯍꯨꯝ ꯑꯁꯤ ꯈꯪꯂꯕ ꯃꯇꯨꯡꯗ ꯑꯩꯈꯣꯏꯗ ꯀꯔꯤ ꯏꯂꯝꯒꯤ ꯒ꯭ꯌꯥꯟ ꯂꯧꯁꯤꯡꯒꯤ ꯌꯥꯀꯥꯏꯕ ꯑꯃ ꯂꯥꯛꯄꯒꯦ? ꯑꯜꯂꯥꯍꯒꯤ ꯑꯣꯏꯕ ꯏꯂꯝ, ꯑꯜꯂꯥꯍꯒꯤ ꯑꯣꯏꯕ ꯑꯗꯨꯒꯨꯝꯕ ꯔꯨꯍ, ꯑꯜꯂꯥꯍꯒꯤ ꯑꯣꯏꯕ ꯁꯔꯨꯛ ꯑꯁꯤꯒꯤ ꯀꯔꯤ ꯊꯧꯔꯥꯡ ꯇꯧꯐꯝ ꯊꯣꯛꯄꯒꯦ? ꯑꯗꯨꯒ ꯏꯁꯥꯒ ꯂꯣꯏꯅꯒꯗꯧꯔꯤꯕ, ꯑꯩꯒꯤ ꯔꯨꯍꯒ ꯂꯣꯏꯅꯒꯗꯧꯔꯤꯕ ꯑꯃꯜ ꯑꯗꯨꯅ ꯀꯔꯝꯕ ꯃꯑꯣꯡꯗ ꯑꯩꯈꯣꯏꯅ ꯔꯦꯗꯤ, ꯊꯧꯔꯥꯡ ꯇꯧꯒꯗꯒꯦ? ꯑꯗꯨꯒ ꯍꯛꯆꯥꯡ, ꯃꯍꯥꯛꯀꯤꯗꯃꯛꯇꯅ ꯀꯔꯝꯅ, ꯀꯗꯥꯏꯗ ꯂꯩꯍꯧꯒꯗꯒꯦ? ꯄꯨꯝꯅꯃꯛ ꯑꯁꯤ ꯈꯟꯊꯅꯤꯡꯉꯥꯏ ꯑꯣꯏ꯫ ꯈ꯭ꯋꯥꯏꯗꯒꯤ ꯃꯔꯨꯑꯣꯏꯕꯗꯤ ꯑꯜꯂꯥꯍꯒꯤ ꯃꯥꯏꯀꯩꯗꯒꯤ ꯂꯥꯛꯂꯤꯕ ꯊꯋꯥꯏꯒꯤ ꯃꯇꯥꯡ ꯑꯁꯤꯅꯤ꯫ ꯃꯁꯤꯗ ꯌꯥꯝꯅ ꯐꯖꯕ ꯍꯤꯛꯃꯠꯀꯤ ꯋꯥꯐꯝ ꯑꯃ ꯂꯩ, ꯃꯗꯨꯗꯤ ꯑꯩꯈꯣꯏꯒꯤ ꯊꯋꯥꯏ ꯑꯃꯁꯨꯡ ꯍꯛꯆꯥꯡ ꯑꯅꯤ ꯑꯁꯦ ꯃꯥꯕꯨ ꯃꯥꯕꯨ ꯁꯦꯝꯂꯛꯈꯤꯕꯒꯤ ꯃꯐꯝ ꯑꯗꯨꯗ ꯑꯃꯨꯛ ꯍꯟꯗꯨꯅ ꯆꯠꯈꯤꯒꯅꯤ ꯍꯥꯏꯕ ꯑꯁꯤꯅꯤ꯫ ꯑꯅꯤꯁꯨꯕꯅ, ꯆꯠꯇ꯭ꯔꯤꯉꯩꯗ ꯃꯥꯕꯨ ꯁꯦꯝꯂꯛꯂꯤꯕ, ꯊꯋꯥꯏꯕꯨ ꯁꯦꯝꯂꯛꯂꯤꯕ ꯅꯠꯇ꯭ꯔꯒ ꯊꯋꯥꯏꯒꯤ ꯂꯥꯛꯈ꯭ꯔꯤꯕ ꯃꯐꯝ ꯑꯁꯦ, ꯃꯁꯤꯗꯒꯤ ꯃꯍꯥꯛꯀꯤ ꯃꯆꯤꯟꯖꯥꯛ ꯐꯪꯒꯅꯤ ꯍꯥꯏꯕ ꯑꯁꯤꯁꯨ ꯑꯃꯅꯤ꯫ ꯑꯗꯨꯒ ꯍꯛꯆꯥꯡ ꯃꯥꯂꯦꯝ ꯂꯩꯗꯒꯤ, ꯑꯥꯜꯃꯦ ꯈꯜꯛꯇꯒꯤ ꯁꯦꯝꯕꯅꯤꯅ, ꯃꯥꯂꯦꯝ ꯊꯛꯇꯒꯤ, ꯃꯥꯂꯦꯝꯒꯤ ꯎꯄꯥꯟ ꯋꯥꯄꯥꯟ, ꯃꯅꯥ ꯃꯁꯤꯡ, ꯌꯦꯟꯖꯥꯡ ꯅꯥꯄꯤ, ꯐꯧ ꯆꯦꯡ ꯃꯌꯥꯝ ꯑꯁꯤꯗꯒꯤ, ꯏꯁꯤꯡ ꯅꯨꯡꯁꯤꯠ ꯃꯌꯥꯝ ꯑꯁꯤꯗꯒꯤ ꯃꯍꯥꯛꯁꯨ ꯃꯆꯤꯟꯖꯥꯛ ꯐꯪꯒꯅꯤ ꯍꯥꯏꯕ ꯑꯁꯤꯅꯤ꯫ ꯍꯥꯏꯔꯤꯕ ꯏꯂꯝ ꯑꯅꯤ ꯑꯁꯦ ꯌꯥꯝꯅ ꯃꯔꯨ ꯑꯣꯏꯕ ꯏꯂꯝ ꯑꯃꯅꯤ꯫ ꯍꯥꯏꯔꯤꯕ ꯊꯋꯥꯏꯒꯤ ꯑꯃꯁꯨꯡ ꯍꯛꯆꯥꯡꯒꯤ ꯏꯂꯝ ꯑꯁꯦ, ꯒ꯭ꯌꯥꯟ ꯂꯧꯁꯤꯡ ꯑꯁꯦ ꯂꯩꯔꯕ ꯃꯇꯨꯡꯗ, ꯃꯈꯣꯏꯒꯤ ꯃꯆꯤꯟꯖꯥꯛ ꯂꯥꯛꯐꯝ ꯑꯗꯨꯗ ꯑꯩꯈꯣꯏꯅ ꯃꯆꯤꯟꯖꯥꯛ ꯊꯤꯅꯕꯒꯤ ꯇꯉꯥꯏ ꯐꯗꯕ ꯂꯩ꯫ ꯃꯇꯥꯡ ꯑꯁꯤꯗ ꯑꯩꯈꯣꯏꯅ ꯊꯋꯥꯏꯒꯤ ꯔꯨꯍꯒꯤ ꯃꯇꯥꯡꯗ, ꯃꯍꯥꯛꯀꯤ ꯃꯆꯤꯟꯖꯥꯛꯀꯤ ꯃꯇꯥꯡꯗ ꯑꯩꯈꯣꯏꯅ ꯊꯧꯁꯥꯗꯕꯁꯤꯅꯤ꯫ ꯑꯩꯈꯣꯏꯒꯤ ꯍꯛꯆꯥꯡꯗ ꯑꯋꯥꯠꯄ ꯑꯃꯇꯪ ꯂꯩꯕꯗ, ꯃꯆꯤ ꯑꯣꯏꯕ ꯆꯤꯟꯖꯥꯛ ꯆꯥꯗꯕꯗ, ꯚꯤꯇꯥꯃꯤꯟ ꯅꯠꯇ꯭ꯔꯒ ꯃꯁꯤꯗ ꯂꯩꯔꯤꯕ ꯄ꯭ꯔꯣꯇꯤꯟ ꯅꯠꯇ꯭ꯔꯒ ꯃꯁꯤꯗ ꯂꯩꯔꯤꯕ ꯀꯦꯜꯁꯤꯌꯝ, ꯃꯁꯤꯗ ꯂꯩꯔꯤꯕ ꯇꯣꯉꯥꯟ ꯇꯣꯉꯥꯟꯕ ꯍꯛꯆꯥꯡꯒꯤ ꯀꯥꯟꯅꯕ, ꯍꯥꯏꯕꯗꯤ ꯃꯤ ꯑꯃꯅ ꯍꯤꯡꯕꯗ ꯆꯪꯗꯕ ꯌꯥꯗꯕ, ꯇꯟꯗꯨꯔꯨꯁ ꯃꯁꯥ ꯐꯅ ꯂꯩꯕꯗ ꯆꯪꯗꯕ ꯌꯥꯗꯕ ꯃꯆꯥꯛꯁꯤꯡ ꯑꯁꯦ ꯍꯧꯖꯤꯛꯇꯤ ꯆꯥꯎꯈꯠꯄꯒꯤ ꯒ꯭ꯌꯥꯟ ꯂꯧꯁꯤꯡꯒꯤ ꯑꯈꯪ ꯑꯍꯩꯁꯤꯡꯅ ꯑꯩꯈꯣꯏꯕꯨ ꯊꯤꯟꯗꯨꯅ ꯇꯥꯛꯂꯤ꯫ ꯀꯅꯥꯒꯨꯝꯕ ꯇꯟꯗꯨꯔꯨꯁꯇ ꯃꯁꯥ ꯃꯎ ꯐꯅ ꯂꯩꯒꯦ ꯍꯥꯏꯔꯕꯗꯤ ꯃꯁꯤꯒꯨꯝꯕ ꯑꯋꯥꯠꯄꯁꯤꯡ ꯑꯁꯤ ꯂꯩꯍꯟꯕ ꯌꯥꯗꯦ꯫ ꯑꯗꯨꯒ ꯀꯅꯥꯒꯨꯝꯕ ꯑꯃꯒꯤ ꯃꯐꯝꯗ ꯑꯋꯥꯠꯄ ꯂꯩꯔꯦ, ꯂꯩꯔꯕ ꯑꯋꯥꯠꯄ ꯑꯗꯨꯁꯨ ꯍꯤꯗꯥꯛꯅ ꯅꯠꯇ꯭ꯔꯒ ꯃꯗꯨꯒꯤ ꯁꯄ꯭ꯂꯤꯃꯦꯟ ꯑꯣꯏꯕ ꯍꯤꯗꯥꯛꯅ ꯅꯠꯇ꯭ꯔꯒꯅ ꯃꯦꯗꯤꯀꯦꯜ ꯑꯣꯏꯕ ꯍꯤꯗꯥꯛ, ꯍꯥꯏꯕꯗꯤ ꯍꯛꯆꯥꯡꯒꯤ ꯂꯥꯌꯦꯡꯂꯣꯟꯒꯤ ꯍꯤꯗꯥꯛꯅ, ꯑꯗꯨꯒ ꯑꯃꯅ ꯆꯤꯟꯖꯥꯛꯅ ꯃꯦꯟꯈꯠꯅꯕ ꯍꯣꯠꯅꯔꯤ꯫ ꯑꯗꯨꯛ ꯌꯥꯝ ꯊꯧꯁꯥꯔꯤ꯫ ꯑꯗꯣ ꯂꯥꯏꯕꯛ ꯊꯤꯕ ꯑꯃꯅ ꯑꯩꯈꯣꯏꯒꯤ ꯊꯋꯥꯏꯒꯤ ꯆꯤꯟꯖꯥꯛꯀꯤ ꯃꯇꯥꯡꯗꯗꯤ ꯑꯩꯈꯣꯏꯅ ꯊꯧꯁꯥꯗꯦ꯫ ꯊꯋꯥꯏꯒꯤ ꯆꯤꯟꯖꯥꯛꯀꯤ ꯃꯇꯥꯡꯗ ꯊꯧꯁꯥꯗꯕꯁꯤꯅ ꯑꯩꯈꯣꯏꯒꯤ ꯊꯋꯥꯏ ꯑꯁꯦ ꯇꯨꯝꯗꯨꯅ ꯂꯩꯕ ꯅꯠꯇ꯭ꯔꯒꯅ ꯃꯃꯤꯡꯇꯒꯤ ꯑꯣꯏꯅ ꯂꯩꯕ, ꯃꯍꯥꯛꯀꯤ ꯃꯁꯛ ꯃꯑꯣꯡ ꯑꯃꯁꯨꯡ ꯃꯥꯒꯤ ꯃꯇꯤꯛ ꯃꯒꯨꯟ, ꯃꯄꯥꯡꯒꯜ ꯌꯥꯈꯥꯏꯔꯛꯇ꯭ꯔꯕ ꯑꯗꯨꯒꯨꯝꯕ ꯃꯤꯑꯣꯏ ꯄꯣꯛ ꯑꯃꯃꯝ ꯑꯣꯏꯅ ꯑꯩꯈꯣꯏꯅ ꯗꯨꯅꯤꯌꯥꯁꯤꯗ ꯍꯤꯡꯂꯤ꯫ ꯏꯁꯂꯥꯝꯅ, ꯗꯤꯟꯅ ꯇꯝꯕꯤꯔꯤꯕ ꯑꯃꯗꯤ ꯑꯩꯈꯣꯏ ꯑꯁꯦ ꯊꯋꯥꯏꯒꯤ ꯔꯨꯍꯒꯤ ꯇꯥꯏꯕꯪꯄꯥꯟ, ꯍꯥꯏꯕꯗꯤ ꯊꯋꯥꯏꯒꯤ ꯃꯁꯛ ꯑꯗꯨꯗ ꯑꯩ ꯑꯁꯦ ꯊꯋꯥꯏ ꯑꯗꯨꯃꯛꯅꯤꯀꯣ, ꯑꯗꯨꯒ ꯑꯩꯒꯤ ꯑꯁꯦꯡꯕ ꯄꯥꯡꯒꯜ ꯂꯧꯁꯤꯡ ꯊꯧꯅꯥ ꯑꯗꯨ ꯑꯩꯒꯤ ꯊꯋꯥꯏꯗꯒꯤ ꯂꯥꯛꯀꯗꯕꯅꯤꯀꯣ, ꯔꯨꯍꯒꯤ ꯃꯥꯏꯀꯩꯗꯒꯤ ꯂꯥꯛꯀꯗꯕꯅꯤꯀꯣ ꯍꯥꯏꯕ ꯑꯁꯤꯃ ꯑꯩꯈꯣꯏꯅ ꯔꯤꯌꯦꯂꯥꯏꯖ ꯇꯧꯖꯗꯕ ꯍꯀꯤꯀꯠ ꯑꯁꯦ, ꯃꯁꯤꯒꯤ ꯂꯣꯝꯗꯕ ꯑꯆꯨꯝꯕꯁꯦ ꯈꯪꯖꯗꯕ ꯑꯁꯦ, ꯃꯁꯤꯁꯨ ꯑꯩꯈꯣꯏꯒꯤ ꯈ꯭ꯋꯥꯏꯗꯒꯤ ꯏꯜꯝ ꯋꯥꯠꯄ, ꯒ꯭ꯌꯥꯟ ꯂꯧꯁꯤꯡ ꯋꯥꯠꯄ ꯑꯃꯅꯤ꯫ ꯇꯔꯤꯀꯠꯅ, ꯇꯁꯋꯨꯐꯅ ꯇꯝꯕꯤ ꯃꯗꯨꯗꯤ ꯍꯛꯆꯥꯡꯒꯤ ꯏꯂꯝꯇ ꯅꯠꯇꯅ, ꯍꯛꯆꯥꯡꯒꯤ ꯒ꯭ꯌꯥꯟ ꯂꯧꯁꯤꯡꯇ ꯅꯠꯇꯅ, ꯊꯋꯥꯏ ꯔꯨꯍ ꯑꯁꯤꯒꯤ ꯒ꯭ꯌꯥꯟ ꯂꯧꯁꯤꯡꯁꯨ ꯇꯥꯟꯁꯤꯜꯂꯨ꯫ ꯊꯋꯥꯏꯕꯨ ꯈꯪꯕ ꯉꯝꯅꯅꯕ ꯍꯣꯠꯅꯕ ꯍꯥꯏꯕ ꯑꯃꯅꯤ, ꯑꯃꯅ ꯊꯋꯥꯏꯒꯤ ꯇꯉꯥꯏ ꯐꯗꯕ ꯃꯆꯤꯟꯖꯥꯛ ꯍꯥꯏꯕ ꯑꯃꯅꯤ꯫ ꯊꯋꯥꯏꯕꯨ ꯈꯪꯅꯅꯕ ꯍꯣꯠꯅꯕ ꯑꯗꯨꯗꯤ ꯑꯜꯂꯥꯍ ꯇꯥꯂꯥꯅ ꯍꯥꯏꯕꯤꯔꯝꯃꯤ꯫ ꯍꯧꯖꯤꯛ ꯃꯁꯤ ꯑꯩꯒꯤ ꯌꯥꯊꯪ ꯑꯃꯅꯤ, ꯃꯍꯥꯛꯀꯤ ꯌꯥꯊꯪꯗꯒꯤ ꯑꯣꯏꯔꯛꯄꯅꯤ꯫ ꯃꯗꯨꯗꯤ ꯑꯜꯂꯥꯍ ꯇꯥꯂꯥ ꯑꯃꯁꯨꯡ ꯕꯟꯗꯥꯒ ꯂꯩꯅꯔꯤꯕ ꯃꯔꯤ ꯑꯗꯨꯒꯤ ꯃꯇꯨꯡꯗ ꯈꯪꯒꯅꯤ꯫ ꯑꯜꯂꯥꯍ ꯇꯥꯂꯥꯅ ꯈꯪꯍꯟꯕꯤꯒꯦ ꯍꯥꯏꯕ ꯃꯤ ꯑꯗꯨꯗ ꯈꯪꯍꯟꯒꯅꯤ ꯊꯋꯥꯏ ꯀꯔꯤꯅꯣ ꯑꯃꯁꯨꯡ ꯑꯥꯝ ꯑꯣꯏꯅ ꯈꯪꯅꯔꯤꯕ ꯑꯃꯗꯤ ꯊꯋꯥꯏꯒꯤ ꯃꯆꯤꯟꯖꯥꯛ ꯑꯁꯤꯅꯤ꯫ ꯏꯕꯥꯗꯠ, ꯂꯥꯏꯅꯤꯡ, ꯂꯥꯏꯁꯣꯟ, ꯃꯄꯨꯗ ꯆꯪꯖꯕ, ꯃꯄꯨꯒꯤ ꯊꯧꯖꯥꯜ ꯄꯨꯝꯅꯃꯛ ꯑꯁꯦ ꯑꯍꯥꯟꯕꯗ ꯑꯩꯈꯣꯏꯒꯤ ꯊꯋꯥꯏꯗ ꯊꯨꯡꯏ꯫ ꯊꯋꯥꯏꯒꯤ ꯃꯆꯤꯟꯖꯥꯛ꯫ ꯀꯅꯥꯒꯨꯝꯕ ꯑꯃꯅ ꯏꯕꯥꯗꯠ ꯇꯧꯕꯗ ꯄꯥꯡꯊꯣꯛꯐꯝ ꯊꯣꯛꯅ ꯍꯨꯀꯨꯀꯨꯜꯂꯥꯍ ꯄꯥꯡꯊꯣꯛꯄꯗ, ꯍꯨꯀꯨꯀꯨꯜ ꯏꯕꯥꯗ ꯄꯥꯡꯊꯣꯛꯄꯗ, ꯏꯕꯥꯗꯠꯀꯤ ꯃꯈꯜ ꯁꯨꯅ ꯄꯥꯡꯊꯣꯛꯄꯗ, ꯃꯤ ꯑꯗꯨꯗ, ꯃꯤ ꯃꯁꯥ ꯑꯗꯨꯗ ꯏꯕꯥꯗꯠ ꯑꯗꯨꯒꯤ ꯑꯁꯔ ꯃꯁꯛ ꯈꯪꯂꯒꯗꯤ, ꯃꯗꯨꯒꯤ ꯐꯜ ꯃꯁꯛ ꯈꯪꯂꯒꯗꯤ, ꯇꯧꯖꯔꯤꯕ ꯏꯕꯥꯗꯠ ꯑꯗꯨꯒꯤ ꯀꯥꯟꯅꯕ ꯑꯃꯁꯨꯡ ꯃꯉꯣꯟꯗ ꯀꯔꯤ ꯃꯍꯩ ꯐꯪꯕꯒꯦ, ꯃꯍꯥꯛꯀꯤ ꯃꯁꯥꯒꯤ ꯃꯅꯨꯡꯗ ꯀꯔꯤ ꯑꯍꯣꯡꯕ ꯂꯥꯛꯄꯒꯦ ꯍꯥꯏꯕꯗꯨ ꯈꯪꯖꯔꯒꯗꯤ, ꯃꯍꯥꯛꯅ ꯏꯕꯥꯗꯠ ꯑꯁꯦ ꯊꯋꯥꯏꯒꯤ ꯆꯤꯟꯖꯥꯛ ꯑꯃꯅꯤ ꯍꯥꯏꯕꯒꯤ ꯒ꯭ꯌꯥꯟ ꯇꯥꯕ ꯑꯗꯨꯁꯨ ꯂꯥꯛꯀꯅꯤ꯫ ꯑꯃꯁꯨꯡ ꯑꯩꯈꯣꯏꯒꯤ ꯊꯋꯥꯏ ꯑꯁꯤꯗ ꯔꯨꯁꯗ ꯅꯐꯁꯀꯤ ꯑꯣꯏꯕ, ꯏꯁꯥꯒꯤ ꯑꯣꯏꯕ ꯗꯨꯅꯤꯌꯥꯒꯤ ꯑꯄꯥꯝꯕ, ꯃꯤꯍꯧꯕ, ꯀꯜꯂꯛꯄ ꯂꯩꯖꯔꯤꯕꯁꯤꯡ ꯑꯁꯤꯅ ꯌꯣꯝꯁꯤꯟꯗꯨꯅ ꯂꯩꯕꯅꯤ꯫ ꯄꯨꯛꯅꯤꯡꯒꯤ ꯁꯥꯏꯑꯣꯟ ꯀꯌꯥꯅ ꯌꯣꯝꯁꯤꯟꯗꯨꯅ ꯂꯩꯕꯅꯤ꯫ ꯃꯁꯦ ꯑꯩꯈꯣꯏꯒꯤ ꯅꯖꯔꯤꯌꯥ, ꯑꯩꯈꯣꯏꯒꯤ ꯒ꯭ꯌꯥꯟ ꯂꯧꯁꯤꯡ, ꯊꯋꯥꯏꯒꯤ ꯂꯥꯛꯑꯕ ꯃꯇꯨꯡꯗ ꯑꯩꯈꯣꯏꯒꯤ ꯅꯐꯁꯀꯤ ꯑꯣꯏꯕ, ꯗꯨꯅꯤꯌꯥꯒꯤ ꯑꯣꯏꯕ ꯐꯥꯃꯤꯍꯧꯒꯤ ꯀꯨꯌꯣꯝ ꯑꯁꯦ, ꯃꯁꯦ ꯍꯥꯏꯗꯣꯛꯈꯤꯒꯅꯤ, ꯄꯔꯗꯥ ꯑꯃꯃꯝꯇ ꯑꯣꯏꯅ ꯍꯥꯏꯗꯣꯛꯈꯤꯒꯅꯤ꯫ ꯍꯥꯏꯔꯤꯕ ꯄꯔꯗꯥꯁꯤꯡ ꯑꯁꯦ ꯍꯥꯏꯗꯣꯔꯛꯄꯗ ꯊꯋꯥꯏꯒꯤ ꯑꯣꯏꯕ ꯃꯁꯛ ꯑꯗꯣ, ꯔꯨꯍꯒꯤ ꯑꯣꯏꯕ ꯃꯁꯛ ꯑꯗꯣ ꯑꯩ ꯏꯁꯥꯒꯤ ꯃꯅꯨꯡꯗ ꯁꯛꯐꯣꯡꯂꯛꯀꯅꯤ꯫ ꯑꯁꯤꯒꯨꯝꯕ ꯔꯨꯍꯒꯤ ꯑꯣꯏꯕ ꯑꯁꯦꯡꯕ ꯃꯁꯛ ꯁꯛꯐꯣꯡꯂꯛꯄ ꯑꯃꯁꯨꯡ ꯔꯨꯍꯒꯤ ꯑꯣꯏꯕ ꯒ꯭ꯌꯥꯟ ꯂꯧꯁꯤꯡ ꯑꯁꯦ ꯊꯃꯣꯏꯗꯒꯤ ꯐꯪꯂꯛꯄ ꯑꯗꯨꯕꯨ ꯏꯟꯂꯥꯏꯇꯟꯃꯦꯟ, ꯃꯉꯥꯜ ꯐꯪꯕ, ꯑꯍꯤꯡꯕ ꯊꯋꯥꯏ ꯑꯃꯒꯤ ꯃꯁꯛ ꯑꯃꯁꯨꯡ ꯑꯍꯤꯡꯕ ꯊꯃꯣꯏ ꯑꯃꯒꯤ ꯃꯁꯛ ꯃꯤ ꯑꯃꯗ ꯂꯥꯛꯄ ꯍꯥꯏꯅ ꯈꯪꯅꯔꯤ꯫ ꯍꯥꯏꯕꯗꯤ ꯀꯜꯕ ꯁꯂꯤꯝꯒꯤ ꯃꯁꯛ ꯑꯃ, ꯑꯍꯤꯡꯕ ꯊꯃꯣꯏ ꯑꯃꯒꯤ ꯃꯁꯛ ꯑꯃ ꯃꯍꯥꯛꯀꯤ ꯃꯐꯝꯗ ꯂꯥꯛꯄ ꯍꯥꯏꯅ ꯈꯪꯅꯔꯤ꯫ ꯑꯗꯨꯒꯨꯝꯕ ꯑꯍꯤꯡꯕ ꯊꯃꯣꯏ ꯄꯨꯕꯁꯤꯡꯅ ꯔꯨꯍꯒꯤ ꯃꯇꯤꯛ ꯃꯉꯥꯜ ꯑꯗꯣ ꯔꯨꯍꯥꯅꯤꯌꯠꯀꯤ ꯃꯁꯛꯇ ꯌꯥꯀꯥꯏꯔꯛꯏ꯫ ꯍꯥꯏꯔꯤꯕ ꯔꯨꯍꯥꯅꯤꯌꯠꯀꯤ ꯃꯁꯛ ꯑꯁꯦ ꯈꯪꯂꯕꯁꯤꯡ ꯑꯗꯣ ꯃꯍꯥꯛꯀꯤ ꯑꯍꯥꯟꯕ ꯈꯣꯡꯊꯥꯡꯗꯤ ꯀꯔꯤꯅꯣ ꯍꯥꯏꯕꯕꯨ ꯇꯧꯖꯔꯤꯕ ꯏꯕꯥꯗꯠꯁꯤꯡ ꯑꯁꯦ ꯃꯁꯤꯅ ꯃꯍꯥꯛꯀꯤ ꯃꯐꯝꯗ ꯀꯔꯤ ꯄꯤꯕꯒꯦ ꯍꯥꯏꯕꯗꯨ ꯒ꯭ꯌꯥꯟ ꯇꯥꯖꯕ ꯑꯁꯤꯅꯤ꯫ ꯍꯥꯏꯕꯗꯤ ꯔꯨꯍꯒꯤ ꯊꯋꯥꯏꯒꯤ ꯃꯆꯤꯟꯖꯥꯛ ꯑꯣꯏ ꯍꯥꯏꯕꯁꯤ ꯒ꯭ꯌꯥꯟ ꯇꯥꯖꯕ ꯑꯗꯨꯅꯤ꯫ ꯑꯁꯤꯒꯨꯝꯕ ꯃꯤꯑꯣꯏꯕꯁꯤꯡꯅ ꯏꯕꯥꯗꯠꯇ ꯁꯨꯞꯅꯇꯒꯤ ꯌꯥꯊꯪ ꯑꯀꯟꯕ, ꯌꯥꯊꯪ ꯐꯔꯖ ꯑꯣꯏꯗꯨꯅ ꯇꯧꯗ ꯌꯥꯗꯕ ꯂꯩꯔꯤꯕ ꯏꯕꯥꯗꯠꯁꯤꯡ ꯑꯁꯦ, ꯅꯃꯥꯖꯕꯨ ꯑꯣꯏꯔꯣ, ꯇꯧꯗ ꯌꯥꯗꯕ ꯐꯔꯖ ꯑꯣꯏꯔꯤꯕ ꯏꯕꯥꯗꯠꯁꯤꯡ ꯑꯁꯦ, ꯑꯁꯤꯇ ꯅꯠꯇꯅ ꯅꯐꯂꯤꯁꯤꯡ, ꯍꯥꯏꯕꯗꯤ ꯁꯨꯟꯅꯠ ꯑꯃꯁꯨꯡ ꯅꯐꯂꯤꯁꯤꯡ ꯑꯁꯦ ꯌꯥꯝꯅ ꯃꯔꯨ ꯑꯣꯏꯅ ꯂꯧꯔꯛꯏ꯫ ꯀꯔꯤꯒꯤꯅꯣ ꯍꯥꯏꯕ, ꯃꯍꯥꯛꯅ ꯏꯕꯥꯗꯠ ꯇꯧꯔꯒ ꯃꯍꯥꯛꯀꯤ ꯄꯨꯛꯅꯤꯡ ꯂꯩꯇꯥꯕ, ꯊꯃꯣꯏꯒꯤ ꯁꯨꯀꯨꯟ ꯑꯃꯁꯨꯡ ꯊꯋꯥꯏꯒꯤ ꯅꯨꯡꯉꯥꯏꯕ ꯃꯍꯥꯛꯀꯤ ꯃꯐꯝꯗ ꯐꯪꯂꯛꯄꯗꯒꯤ ꯏꯕꯥꯗꯠꯁꯤꯡ ꯑꯁꯦ, ꯅꯐꯂꯤ ꯏꯕꯥꯗꯠꯁꯤꯡ ꯑꯁꯦ, ꯃꯁꯤꯗ ꯃꯍꯥꯛꯅ ꯃꯇꯝ ꯍꯦꯛ ꯍꯥꯡꯕꯒ ꯅꯐꯂꯤ ꯏꯕꯥꯗꯠꯁꯤꯡ ꯑꯁꯤꯗ ꯑꯣꯟꯁꯤꯟꯅꯅꯕ ꯍꯣꯠꯅꯖꯩ꯫ ꯍꯥꯏꯅꯕ ꯂꯩ, ꯃꯇꯝ ꯍꯦꯛ ꯍꯥꯡꯕꯒ ꯑꯜꯂꯥꯍ ꯋꯥꯂꯥꯁꯤꯡꯗꯤ ꯃꯨꯁꯥꯂꯥꯗ ꯍꯦꯛ ꯀꯥꯈꯠꯂꯤ, ꯅꯐꯂꯤ ꯏꯕꯥꯗꯠꯇ ꯄꯨꯟꯁꯤ ꯂꯦꯜꯂꯤ꯫ ꯑꯗꯨꯒ ꯁꯨꯐꯤꯌꯥ ꯀꯤꯔꯥꯝꯁꯤꯡꯅ ꯃꯇꯝ ꯄꯨꯝꯅꯃꯛꯁꯦ ꯑꯜꯂꯥꯍꯒꯤ ꯖꯤꯀꯔꯗ ꯂꯦꯟꯕ ꯉꯝꯂꯤꯕ ꯑꯃꯁꯨꯡ ꯂꯦꯟꯅꯕ ꯍꯣꯠꯅꯔꯤꯕꯁꯦ ꯑꯇꯩ ꯑꯃꯠꯇ ꯅꯠꯇꯦ, ꯏꯕꯥꯗꯠ ꯍꯥꯏꯕꯁꯤꯅ ꯊꯋꯥꯏꯒꯤ ꯆꯤꯟꯖꯥꯛꯅꯤ ꯍꯥꯏꯕꯁꯦ ꯒ꯭ꯌꯥꯟ ꯇꯥꯈꯤꯕꯗ ꯑꯃꯁꯨꯡ ꯃꯗꯨꯒꯤ ꯆꯤꯟꯖꯥꯛ ꯈꯨꯜꯂꯛꯄꯅꯤ꯫ ꯍꯛꯆꯥꯡꯒꯤ ꯆꯤꯟꯖꯥꯛꯀ ꯊꯋꯥꯏꯒꯤ ꯆꯤꯟꯖꯥꯛꯀ ꯑꯅꯤꯒꯤ ꯈꯦꯠꯅꯕ ꯑꯃꯁꯨ ꯂꯩꯔꯤ꯫ ꯍꯛꯆꯥꯡꯒꯤꯗꯤ ꯃꯐꯝ ꯃꯇꯝ ꯃꯇꯨꯡ ꯏꯟꯅ ꯃꯥꯒꯤ ꯗꯔꯀꯥꯔ ꯑꯣꯏꯕꯗꯣ ꯊꯋꯥꯏꯒꯤ, ꯍꯥꯏꯕꯗꯤ ꯍꯛꯆꯥꯡꯒꯤ ꯃꯥꯏꯀꯩꯗꯒꯤꯁꯨ ꯈꯪꯍꯜꯂꯛꯏ꯫ ꯈꯧꯔꯥꯡꯕ ꯐꯥꯎꯔꯛꯏ ꯏꯁꯤꯡꯒꯤ ꯗꯔꯀꯥꯔ ꯑꯣꯏꯔꯛꯄꯗ, ꯑꯔꯥꯝꯕ ꯐꯥꯎꯔꯛꯏ ꯆꯤꯟꯖꯥꯛꯀꯤ ꯗꯔꯀꯥꯔ ꯑꯣꯏꯕꯗ꯫ ꯑꯗꯨꯒ ꯊꯋꯥꯏꯒꯤ ꯆꯤꯟꯖꯥꯛꯀ ꯍꯛꯆꯥꯡꯒꯤ ꯆꯤꯟꯖꯥꯛꯀ ꯈꯦꯠꯅꯕ ꯑꯃꯅ, ꯊꯋꯥꯏꯒꯤ ꯆꯤꯟꯖꯥꯛꯇꯤ ꯃꯍꯥꯛꯀꯤ ꯂꯤꯃꯤꯠꯂꯦꯁꯅꯤ, ꯍꯥꯏꯕꯗꯤ ꯉꯝꯈꯩ ꯂꯩꯇꯕꯅꯤ꯫ ꯍꯛꯆꯥꯡꯒꯤꯗꯤ ꯍꯦꯟꯅ ꯆꯥꯕ ꯌꯥꯗꯦ, ꯍꯦꯟꯅ ꯊꯛꯄ ꯌꯥꯗꯦ꯫ ꯇꯧꯏꯒꯨꯝꯕꯁꯨꯡ ꯊꯋꯥꯏꯒꯤꯗꯤ ꯊꯛꯂꯤꯕ ꯃꯈꯩ, ꯆꯥꯔꯤꯕ ꯃꯈꯩ ꯃꯍꯥꯛꯀꯤ ꯈꯧꯔꯥꯡꯕ ꯍꯦꯟꯒꯠꯂꯛꯏ, ꯑꯃꯁꯨꯡ ꯃꯍꯥꯛꯀꯤ ꯍꯤꯡꯕꯒꯤ ꯃꯁꯛ ꯑꯃꯁꯨꯡ ꯃꯍꯥꯛꯀꯤ ꯄꯥꯡꯒꯜꯒꯤ ꯔꯣꯍꯥꯅꯤꯌꯠꯀꯤ ꯑꯀꯥꯏꯕꯁꯦ ꯑꯁꯨꯝ ꯍꯦꯟꯒꯠꯂꯛꯏ, ꯃꯉꯥꯜ ꯅꯥꯏꯕꯁꯦ ꯑꯁꯨꯝ ꯍꯦꯟꯒꯠꯂꯛꯏ꯫ ꯑꯁꯤꯅ ꯁꯨꯐꯤꯌꯥ ꯀꯤꯔꯥꯝꯁꯤꯡꯅ ꯏꯕꯥꯗꯠ ꯍꯥꯏꯕꯁꯦ ꯉꯝꯈꯩ ꯂꯩꯇꯕ ꯇꯥꯟꯒꯗꯕ ꯑꯃ, ꯉꯝꯈꯩ ꯂꯩꯇꯕ ꯇꯧꯒꯗꯕ ꯑꯃ ꯑꯣꯏꯅ ꯃꯈꯣꯏꯒꯤ ꯃꯐꯝꯗ ꯂꯥꯛꯄꯅꯤ, ꯑꯃꯁꯨꯡ ꯏꯕꯥꯗꯠꯇ ꯄꯨꯟꯁꯤ ꯂꯦꯜꯂꯛꯄꯅꯤ꯫ ꯃꯈꯣꯏꯒꯤ ꯃꯤꯀꯨꯞ ꯈꯨꯗꯤꯡ, ꯃꯈꯣꯏꯒꯤ ꯃꯤꯠꯌꯦꯡ ꯈꯨꯗꯤꯡ, ꯃꯈꯣꯏꯒꯤ ꯊꯕꯛ ꯈꯨꯗꯤꯡ, ꯈꯣꯡꯊꯥꯡ ꯈꯨꯗꯤꯡ, ꯋꯥꯍꯩ ꯈꯨꯗꯤꯡ ꯏꯕꯥꯗꯠꯀꯤ ꯃꯅꯨꯡꯗ ꯆꯜꯍꯜꯂꯛꯄꯅꯤ꯫ ꯃꯁꯤꯅ ꯍꯨꯀꯨꯀꯨꯜꯂꯥꯍ ꯈꯛꯇ ꯅꯠꯇꯅ ꯍꯨꯀꯨꯀꯨꯜ ꯏꯕꯥꯗꯇ ꯃꯈꯣꯏꯒꯤ ꯄꯨꯟꯁꯤ ꯑꯁꯦ ꯂꯦꯡꯁꯤꯜꯂꯛꯄꯅꯤ꯫ ꯑꯁꯦꯡꯕ ꯏꯕꯥꯗꯠꯀꯤ ꯃꯁꯛ ꯑꯁꯦ ꯁꯨꯐꯤꯌꯥ ꯀꯤꯔꯥꯝꯁꯤꯡꯅ ꯇꯥꯛꯏ, ꯃꯗꯨꯗꯤ ꯊꯋꯥꯏꯒꯤ ꯇꯉꯥꯏ ꯐꯗꯕ ꯃꯆꯤꯟꯖꯥꯛ ꯑꯣꯏꯅ ꯐꯥꯎꯔꯛꯄ ꯑꯗꯨ ꯈꯛꯇꯗ ꯃꯁꯤ ꯍꯀꯤꯀꯠ ꯑꯗꯨ ꯈꯪꯉꯛꯀꯅꯤ꯫ ꯏꯕꯥꯗꯠ ꯃꯍꯥꯛꯀꯤ ꯔꯨꯍꯒꯤ ꯒꯤꯖꯥ, ꯃꯆꯤꯟꯖꯥꯛ ꯑꯣꯏꯅ ꯐꯥꯎꯔꯛꯄ ꯃꯇꯝꯗ ꯏꯕꯥꯗꯠꯀꯤ ꯉꯝꯈꯩ ꯂꯩꯇꯕ ꯑꯗꯨꯗ ꯃꯍꯥꯛꯅ ꯈꯣꯡ ꯊꯥꯡꯖꯤꯜꯂꯛꯀꯅꯤ, ꯑꯃꯁꯨꯡ ꯍꯤꯡꯕ ꯑꯁꯤꯃꯛ ꯏꯕꯥꯗꯠꯀꯤ ꯃꯁꯛ ꯑꯃ ꯑꯣꯏꯅ, ꯏꯕꯥꯗꯠꯀꯤ ꯃꯑꯣꯡ ꯑꯃ ꯑꯣꯏꯅ ꯂꯥꯛꯏ꯫ ꯃꯈꯣꯏꯒꯤ ꯃꯐꯝꯗꯅꯤ ꯑꯜꯂꯥꯍ ꯇꯥꯂꯥꯅ ꯍꯥꯏꯕꯤꯔꯤꯕ, ꯗꯨꯅꯤꯌꯥ ꯑꯃꯁꯨꯡ ꯑꯥꯈꯤꯔꯠꯇ ꯃꯈꯣꯏ ꯀꯤꯅꯤꯡꯉꯥꯏ ꯂꯩꯇ꯭ꯔꯦ, ꯋꯥꯅꯤꯡꯉꯥꯏ ꯂꯩꯇ꯭ꯔꯦ꯫ ꯃꯈꯣꯏꯕꯨ ꯅꯤꯖꯥꯠ ꯍꯥꯏꯕꯗꯤ ꯑꯔꯥꯟ ꯈꯨꯕꯝ ꯑꯃꯗꯤ ꯁꯦꯜꯚꯦꯁꯟꯒꯤ ꯃꯤꯡ ꯃꯈꯣꯏꯗ ꯄꯤꯔꯤ꯫ ꯇꯥꯏꯕꯪꯄꯥꯟꯕꯁꯤꯗ ꯂꯩꯅ ꯂꯩꯅ, ꯇꯥꯏꯕꯪꯄꯥꯟꯕꯁꯤꯗ ꯍꯟꯕꯒꯤ ꯊꯧꯔꯥꯡ ꯄꯨꯝꯅꯃꯛ ꯇꯧꯈ꯭ꯔꯕ, ꯇꯥꯏꯕꯪꯄꯥꯟꯕꯁꯤꯗ ꯂꯩꯅ ꯂꯩꯅ ꯃꯈꯣꯏꯒꯤ ꯗꯨꯅꯤꯌꯥꯒꯤ ꯑꯋꯥꯕ ꯃꯈꯣꯏꯒꯤ ꯃꯐꯝꯗꯒꯤ ꯃꯄꯨ ꯃꯍꯥꯛꯅ ꯂꯧꯊꯣꯛꯄꯤꯈ꯭ꯔꯕ ꯑꯃꯁꯨꯡ ꯂꯥꯛꯀꯗꯕ ꯄꯨꯟꯁꯤꯒꯤꯗꯃꯛꯇ ꯑꯀꯤꯕꯁꯨ ꯂꯩꯇ꯭ꯔꯕ ꯃꯈꯣꯏ ꯑꯗꯣ ꯀꯔꯝꯕ ꯃꯈꯜꯒꯤ ꯃꯤꯑꯣꯏꯕꯁꯤꯡꯅꯣ? ꯃꯈꯣꯏꯕꯨ ꯑꯜꯂꯥꯍꯒꯤ ꯃꯔꯨꯞ ꯋꯥꯂꯤ ꯍꯥꯏꯅ ꯈꯪꯅꯔꯤ꯫ ꯑꯗꯨꯒꯨꯝꯕ ꯋꯥꯂꯤꯁꯤꯡ ꯑꯁꯦ ꯇꯁꯦꯡꯕꯗꯤ ꯏꯕꯥꯗꯠꯅ ꯊꯋꯥꯏꯒꯤ ꯒꯤꯖꯥ ꯑꯣꯏꯈ꯭ꯔꯕꯁꯤꯡ ꯑꯗꯨꯅꯤ꯫ ꯏꯕꯥꯗꯠꯅ ꯊꯋꯥꯏꯒꯤ ꯃꯆꯤꯟꯖꯥꯛ ꯑꯣꯏꯔꯛꯄꯗ, ꯃꯆꯤꯟꯖꯥꯛ ꯑꯁꯦ ꯍꯨꯟꯕꯗ ꯃꯈꯣꯏꯒꯤ ꯄꯨꯟꯁꯤ ꯄꯣꯟꯊꯥ ꯑꯣꯏꯈ꯭ꯔꯕꯁꯤꯡ ꯑꯗꯨꯅꯤ꯫ ꯏꯕꯥꯗꯠꯅ ꯃꯈꯣꯏꯒꯤ ꯃꯁꯥ, ꯁꯦꯜꯐ, ꯅꯐꯁ ꯅꯠꯇ꯭ꯔꯒ ꯏꯁꯥ ꯑꯁꯦ, ꯈꯨꯠ ꯑꯁꯦ ꯁꯦꯝꯈ꯭ꯔꯕꯁꯤꯡ ꯑꯗꯨꯅꯤ꯫ ꯑꯃꯁꯨꯡ ꯏꯁꯥ, ꯇꯥꯏꯕꯪꯄꯥꯟꯒꯤ ꯏꯁꯥ ꯑꯁꯦ ꯃꯥꯂꯦꯝ ꯊꯛꯀꯤ, ꯍꯥꯏꯕꯗꯤ ꯅꯣꯡꯃꯣꯟ ꯊꯛꯀꯤ ꯏꯁꯥꯗ ꯑꯣꯟꯊꯣꯛꯈ꯭ꯔꯕꯁꯤꯡ ꯑꯗꯨꯅꯤ꯫ ꯃꯁꯤꯕꯨ ꯏꯪꯂꯤꯁꯀꯤ ꯋꯥꯍꯩꯗ ꯍꯥꯏꯔꯒ ꯁꯦꯜꯐꯄꯨ ꯗꯤꯚꯥꯏꯟ ꯁꯦꯜꯐ ꯑꯣꯟꯊꯣꯛꯈ꯭ꯔꯕꯁꯤꯡ ꯑꯗꯨꯅꯤ꯫ ꯎꯔꯗꯨꯗ ꯍꯥꯏꯔꯒꯅ ꯈꯨꯠꯄꯨ ꯈꯨꯗꯤ ꯑꯣꯟꯊꯣꯛꯈ꯭ꯔꯕꯁꯤꯡ ꯑꯗꯨꯅꯤ꯫ ꯑꯜꯂꯥꯍ ꯇꯥꯂꯥꯒ ꯂꯣꯏꯅꯈ꯭ꯔꯕ ꯃꯁꯥ ꯍꯥꯏꯕ ꯑꯗꯨ ꯑꯣꯟꯊꯣꯛꯈ꯭ꯔꯕꯁꯤꯡ ꯑꯗꯨꯅꯤ꯫ ꯇꯔꯤꯀꯠꯀꯤ ꯃꯤꯡꯗ ꯍꯥꯏꯔꯒꯅ ꯃꯨꯔꯤꯠꯇꯒꯤ ꯃꯨꯔꯥꯗ ꯑꯣꯏꯈ꯭ꯔꯕꯁꯤꯡ ꯑꯗꯨꯅꯤ꯫ ꯑꯁꯤꯅ ꯑꯁꯤꯒꯨꯝꯕ ꯃꯤꯑꯣꯏ ꯄꯣꯛꯁꯤꯡꯒꯤꯗꯃꯛꯇ ꯇꯧꯍꯤꯗꯀꯤ ꯊꯥꯛ, ꯌꯀꯤꯟꯒꯤ ꯊꯥꯛ ꯇꯣꯉꯥꯟ ꯇꯣꯉꯥꯜꯂꯤ꯫ ꯌꯀꯤꯟ, ꯑꯍꯥꯟꯕꯗ ꯏꯜꯃꯨꯜ ꯌꯀꯤꯟ ꯑꯣꯏꯔꯝꯕꯗꯣ ꯑꯥꯏꯅꯨꯜ ꯌꯀꯤꯟ ꯑꯣꯏꯔꯛꯏ꯫ ꯃꯍꯥꯛꯀꯤ ꯄꯥꯟꯒꯤ ꯑꯃꯁꯨꯡ ꯅꯨꯡꯒꯤ ꯃꯤꯠ ꯑꯅꯤꯃꯛꯅ ꯎꯕ ꯃꯄꯨꯒꯤ ꯌꯀꯤꯟ ꯎꯔꯕ ꯃꯇꯨꯡꯗ, ꯃꯄꯨꯒꯤ ꯍꯀꯤꯀꯠ ꯈꯪꯉꯕ ꯃꯇꯨꯡꯗ, ꯔꯤꯌꯦꯂꯤꯇꯤ ꯈꯪꯉꯕ ꯃꯇꯨꯡꯗ, ꯏꯇꯔꯅꯦꯜ ꯇ꯭ꯔꯨꯠ ꯑꯃ ꯑꯗꯣ ꯈꯪꯂꯕ ꯃꯇꯨꯡꯗ, ꯍꯛꯊꯦꯡꯅꯔꯕ ꯃꯇꯨꯡꯗ, ꯑꯗꯨꯒꯨꯝꯕ ꯊꯥꯖꯕ ꯑꯗꯨ ꯃꯍꯥꯛꯀꯤ ꯃꯐꯝꯗ ꯁꯥꯒꯠꯂꯛꯏ꯫ ꯑꯗꯨꯇ ꯅꯠꯇꯅ, ꯑꯥꯏꯅꯨꯜ ꯌꯀꯤꯟꯗꯒꯤ ꯃꯍꯥꯛꯀꯤ ꯃꯐꯝꯗ ꯍꯛꯀꯨꯜ ꯌꯀꯤꯟ, ꯏꯇꯔꯅꯦꯜ ꯇ꯭ꯔꯨꯠꯀꯤ ꯑꯜꯂꯥꯍ ꯃꯍꯥꯛꯀꯤ ꯃꯇꯤꯛ ꯃꯄꯨꯜ ꯈꯪꯉꯨꯕꯗꯒꯤ, ꯅꯛꯅꯔꯨꯕꯗꯒꯤ, ꯃꯍꯥꯛꯀꯤ ꯇꯖꯜꯂꯤꯌꯥꯇꯤ ꯅꯨꯔ ꯐꯪꯂꯨꯕꯗꯒꯤ ꯑꯗꯨꯒꯨꯝꯕ ꯌꯀꯤꯟꯒꯤ ꯃꯁꯛ ꯑꯃ ꯁꯦꯝꯂꯛꯏ꯫ ꯍꯥꯏꯖꯔꯤꯕꯁꯤ ꯗꯤꯚꯥꯏꯟ ꯁꯦꯜꯐꯀꯤ ꯃꯇꯥꯡꯗꯅꯤ꯫ ꯈꯨꯠꯇꯒꯤ ꯈꯨꯗꯤ ꯂꯥꯛꯈ꯭ꯔꯕ ꯀꯥꯡꯕꯨꯁꯤꯡ ꯑꯗꯨꯒꯤꯅꯤ꯫ ꯋꯥꯂꯤꯗꯒꯤ ꯀꯥꯃꯤꯜ ꯋꯥꯂꯤ ꯑꯣꯏꯈ꯭ꯔꯕ ꯃꯤꯁꯤꯡ ꯑꯗꯨꯒꯤꯅꯤ꯫ ꯃꯨꯔꯤꯠꯇꯒꯤ ꯃꯨꯔꯥꯗ ꯂꯥꯛꯈ꯭ꯔꯕ ꯃꯤꯁꯤꯡ ꯑꯗꯨꯒꯤꯅꯤ꯫ ꯃꯨꯁꯂꯤꯝꯗꯒꯤ ꯃꯨꯛꯃꯤꯟ ꯑꯃꯁꯨꯡ ꯃꯨꯍꯁꯤꯟ ꯌꯧꯈ꯭ꯔꯕ ꯃꯤꯁꯤꯡ ꯑꯗꯨꯒꯤꯅꯤ꯫ ꯑꯗꯨꯅ ꯃꯈꯣꯏꯒꯤ ꯃꯐꯝꯗ ꯇꯧꯍꯤꯗꯇꯁꯨ ꯇꯧꯍꯤꯗ ꯏꯂꯥꯍꯤ ꯌꯧꯈ꯭ꯔꯕ ꯀꯥꯡꯕꯨ ꯑꯗꯨꯅꯤ꯫ ꯃꯍꯥꯛ ꯑꯣꯏꯔꯝꯃꯤ ꯑꯍꯥꯟꯕꯗ ꯇꯧꯍꯤꯗ ꯍꯥꯂꯤ ꯑꯣꯏꯔꯝꯃꯤ, ꯇꯧꯍꯤꯗ ꯏꯜꯃꯤ ꯑꯣꯏꯔꯝꯃꯤ, ꯇꯧꯍꯤꯗꯤ ꯍꯥꯂꯤ ꯑꯣꯏꯔꯛꯏ ꯑꯃꯁꯨꯡ ꯇꯧꯍꯤꯗꯤ ꯏꯂꯥꯍꯤ ꯑꯣꯏꯔꯛꯏ꯫ ꯑꯗꯨꯒ ꯑꯗꯨꯒꯨꯝꯕ ꯇꯧꯍꯤꯗꯤ ꯏꯂꯥꯍꯤꯗꯒꯤ ꯇꯧꯍꯤꯗꯤ ꯍꯥꯂꯤꯗ ꯂꯥꯛꯄꯅꯤ꯫ ꯇꯧꯍꯤꯗꯤ ꯍꯥꯂꯤ ꯑꯣꯏꯈ꯭ꯔꯕꯁꯤꯡ ꯑꯃ ꯇꯧꯍꯤꯗꯤ ꯏꯂꯥꯍꯤ ꯑꯣꯏꯈ꯭ꯔꯕꯁꯤꯡ, ꯍꯥꯏꯕꯗꯤ ꯇꯧꯍꯤꯗ ꯑꯁꯦ ꯍꯛꯊꯦꯡꯅꯕ ꯃꯄꯨꯒꯤ ꯇꯖꯂꯤꯌꯥꯇꯤ ꯅꯨꯔ ꯐꯪꯈ꯭ꯔꯕ ꯑꯃꯁꯨꯡ ꯎꯈ꯭ꯔꯕ, ꯑꯜꯂꯥꯍꯒꯤ ꯀꯨꯔꯕ ꯏꯂꯥꯍꯤ ꯐꯪꯈ꯭ꯔꯕ, ꯃꯄꯨ ꯃꯍꯥꯛꯅ ꯈꯪꯍꯟꯕꯤꯈ꯭ꯔꯕ, ꯃꯄꯨ ꯃꯍꯥꯛꯅ ꯃꯅꯥꯏꯕꯨ ꯃꯍꯥꯛ ꯃꯁꯥꯃꯛꯅ ꯈꯪꯍꯟꯕꯤꯈ꯭ꯔꯕ, ꯍꯥꯏꯕꯗꯤ ꯃꯥꯔꯤꯐꯇ ꯏꯂꯥꯍꯤ ꯐꯪꯈ꯭ꯔꯕꯁꯤꯡ ꯑꯗꯣ ꯃꯈꯣꯏꯒꯤ ꯃꯐꯝꯗ ꯂꯩꯕ ꯇꯧꯍꯤꯗ ꯑꯗꯨꯅꯤ꯫ ꯍꯥꯏꯔꯤꯕ ꯊꯥꯛ ꯄꯨꯝꯅꯃꯛ ꯑꯁꯤꯗꯤ ꯇꯁꯦꯡꯅ ꯔꯨꯍꯒꯤ ꯒꯤꯖꯥ, ꯏꯕꯥꯗꯠꯅ ꯔꯨꯍꯒꯤ ꯒꯤꯖꯥ ꯑꯣꯏꯔꯛꯂꯕ ꯑꯃꯁꯨꯡ ꯏꯕꯥꯗꯠꯇ ꯄꯨꯟꯁꯤ ꯃꯄꯨꯝ ꯑꯁꯤ ꯑꯃ ꯂꯦꯡꯁꯤꯟꯈ꯭ꯔꯕ ꯃꯈꯣꯏꯒꯤ ꯃꯤꯡꯅꯤ꯫ ꯑꯁꯤꯅ ꯋꯤꯂꯥꯌꯠꯀꯤ ꯃꯇꯥꯡꯗ ꯂꯥꯛꯆꯒꯦ꯫ ꯃꯈꯣꯏꯁꯤꯡ ꯑꯗꯨꯒꯤ ꯃꯐꯝꯗ ꯋꯂꯤꯗꯒꯤ ꯀꯥꯃꯤꯜ ꯋꯂꯤ ꯑꯣꯏꯔꯛꯂꯤꯕꯁꯤꯡ ꯑꯁꯦ ꯁꯒꯤꯔ ꯋꯤꯂꯥꯌꯠ ꯐꯪꯈ꯭ꯔꯕꯁꯤꯡꯅꯤ꯫ ꯁꯒꯤꯔ ꯋꯤꯂꯥꯌꯠ ꯑꯁꯦ ꯑꯩꯈꯣꯏꯒꯤ ꯃꯤꯆꯝꯗꯁꯨ ꯑꯜꯂꯥꯍ ꯇꯥꯂꯥꯅ ꯄꯤꯕꯤꯔꯤ ꯋꯤꯂꯥꯌꯠꯀꯤ ꯗꯔꯖꯥ ꯑꯁꯤ꯫ ꯑꯗꯨꯅ ꯑꯜꯂꯥꯍ ꯇꯥꯂꯥꯒꯤ ꯃꯅꯥꯛꯇ ꯅꯛꯁꯤꯟꯈ꯭ꯔꯕꯁꯤꯡ, ꯑꯜꯂꯥꯍ ꯇꯥꯂꯥꯒꯤ ꯃꯤꯅꯨꯡꯁꯤꯒꯤ ꯊꯧꯖꯥꯜꯒꯤ ꯃꯤꯠꯌꯦꯡ ꯐꯪꯈ꯭ꯔꯕꯁꯤꯡ, ꯃꯈꯣꯏꯒꯤ ꯃꯐꯝꯗ ꯑꯗꯨꯒꯨꯝꯕ ꯋꯤꯂꯥꯌꯠ ꯑꯗꯨ ꯍꯥꯡꯗꯣꯛꯄꯤ꯫ ꯏꯟꯁꯥ ꯑꯜꯂꯥꯍꯨ ꯇꯥꯂꯥ ꯑꯩꯈꯣꯏꯁꯨ ꯏꯈ꯭ꯂꯥꯁꯀ ꯂꯣꯏꯅꯅ ꯃꯨꯈ꯭ꯂꯤꯁ ꯑꯃ ꯑꯣꯏꯅ ꯄꯨꯟꯁꯤ ꯂꯦꯜꯂꯕ ꯃꯇꯨꯡꯗ, ꯃꯨꯈ꯭ꯂꯥꯁꯀꯤ ꯊꯥꯛꯇ ꯂꯥꯛꯂꯕ ꯃꯇꯨꯡꯗ, ꯃꯄꯨ ꯃꯍꯥꯛꯀꯤ ꯑꯁꯤꯒꯨꯝꯕ ꯃꯤꯅꯨꯡꯁꯤ ꯑꯃꯁꯨꯡ ꯊꯧꯖꯥꯜꯅ ꯃꯍꯥꯛꯀꯤ ꯃꯅꯥꯛ ꯅꯛꯆꯕ, ꯃꯍꯥꯛꯅ ꯌꯥꯕꯤꯕ ꯕꯟꯗꯥ ꯑꯃ ꯑꯣꯏꯅꯅꯕꯒꯤꯗꯃꯛꯇ ꯑꯩꯈꯣꯏ ꯗꯨꯋꯥ ꯇꯧꯁꯤ꯫ ꯑꯁꯤꯒꯤ ꯃꯇꯨꯡꯗ ꯍꯥꯏꯖꯅꯤꯡꯕ ꯑꯃꯅ, ꯑꯩꯍꯥꯛꯅ ꯏꯁꯥꯅ ꯇꯧꯖꯔꯤꯕ ꯄꯨꯝꯅꯃꯛ ꯑꯁꯤ ꯈꯛꯇꯅꯤ, ꯃꯁꯤꯒꯤ ꯑꯃꯜꯒꯤ ꯃꯍꯩ ꯑꯗꯨ ꯈꯛꯇꯅꯤ, ꯔꯨꯍꯒ ꯂꯣꯏꯅꯒꯗꯕꯅꯤ ꯍꯥꯏꯕꯅꯤ ꯑꯅꯤꯁꯨꯕꯗ꯫ ꯑꯗꯨꯒ ꯑꯍꯨꯝꯁꯨꯕꯗ, ꯍꯛꯆꯥꯡ ꯑꯁꯦ ꯃꯁꯤꯗ ꯂꯩꯍꯧꯔꯒꯅꯤ ꯃꯥꯂꯦꯝ ꯊꯛꯇ, ꯃꯥꯂꯦꯝ ꯊꯛꯇ ꯂꯩꯍꯧꯔꯤꯕꯁꯤꯡ ꯑꯁꯤꯒ ꯂꯣꯏꯅꯅ ꯍꯥꯏꯕꯅꯤ꯫ ꯑꯗꯨꯒ ꯑꯔꯣꯏꯕꯗ ꯂꯨꯛꯃꯥꯟ ꯍꯀꯤꯝꯒꯤ ꯁꯦꯡꯈ꯭ꯔꯕ ꯑꯃꯁꯨꯡ ꯐꯖꯈ꯭ꯔꯕ ꯍꯤꯛꯃꯠꯅ ꯄꯤꯛ ꯊꯜꯂꯕ, ꯋꯤꯁꯗꯝꯅ ꯄꯤꯛ ꯊꯜꯂꯕ ꯄꯥꯎꯇꯥꯛꯁꯤꯡ ꯑꯁꯤꯅ ꯑꯩꯈꯣꯏꯗ ꯍꯥꯡꯗꯣꯛꯄꯤꯔꯤꯕ ꯒ꯭ꯌꯥꯟ ꯂꯧꯁꯤꯡ ꯑꯁꯦ ꯑꯉꯛꯄꯒꯤ ꯃꯁꯛꯅꯤ꯫ ꯇꯧꯕꯇꯕꯨ ꯗꯔꯀꯥꯔ ꯑꯣꯏꯔꯤꯕꯁꯤ ꯈꯪꯕ ꯉꯝꯕꯒꯤ ꯄꯥꯡꯒꯜꯗꯨ ꯈꯛꯇꯅꯤ ꯑꯃꯁꯨꯡ ꯈꯪꯉꯒ ꯈꯪꯍꯟꯅꯕꯒꯤ ꯄꯥꯡꯒꯜ ꯑꯗꯨ ꯈꯛꯇꯅꯤ꯫ ꯏꯟꯁꯥ ꯑꯜꯂꯥꯍꯨ ꯇꯥꯂꯥ ꯍꯥꯏꯔꯤꯕꯁꯤꯡ ꯑꯁꯦ ꯑꯩꯈꯣꯏꯅ ꯑꯃꯜꯗ ꯄꯨꯔꯛꯄ ꯑꯃꯁꯨꯡ ꯃꯁꯤꯒꯤ ꯗꯔꯖꯥ ꯑꯁꯤ ꯑꯜꯂꯥꯍꯒꯤ ꯊꯧꯖꯥꯜꯗꯒꯤ ꯐꯪꯍꯟꯕꯤꯕ ꯑꯣꯏꯔꯁꯅꯨ꯫ ꯑꯥꯃꯤꯟ ꯁꯨꯝꯃ ꯑꯥꯃꯤꯟ꯫